ꯎꯔꯤꯄꯣꯛ ꯑꯄꯨꯟꯕ ꯂꯨꯞ, ꯎꯔꯤꯄꯣꯛ ꯅꯨꯄꯤ ꯑꯄꯨꯟꯕ ꯂꯨꯞ ꯑꯃꯗꯤ ꯇ꯭ꯔꯥꯐꯤꯛ ꯀꯟꯇ꯭ꯔꯣꯜ ꯄꯨꯂꯤꯁ ꯋꯤꯡꯅ ꯉꯔꯥꯡ ꯅꯥꯒꯥꯃꯄꯥꯜ ꯔꯤꯝꯁ ꯔꯣꯗꯇ ꯇ꯭ꯔꯥꯐꯤꯛ ꯗ꯭ꯔꯥꯏꯚ ꯑꯃ ꯆꯠꯊꯈ꯭ꯔꯦ꯫ SP traffic ꯄ꯭ꯔꯥꯃꯦꯁ ꯑꯔꯥꯝꯕꯝꯒꯤ ꯂꯨꯆꯤꯡ ꯃꯈꯥꯗ ꯆꯠꯊꯈꯤꯕ ꯗ꯭ꯔꯥꯏꯚ ꯑꯗꯨꯒ ꯃꯔꯤ ꯂꯩꯅꯅ SP ꯄ꯭ꯔꯥꯃꯦꯁ ꯑꯔꯥꯝꯕꯝꯅ ꯍꯥꯏ, ꯅꯥꯒꯥꯃꯄꯥꯜ ꯖꯪꯁꯟꯗꯒꯤ ꯔꯤꯝꯁ ꯍꯣꯁꯄꯤꯇꯥꯜ ꯐꯥꯎꯕꯒꯤ ꯂꯝꯕꯤ ꯑꯁꯤ ꯑꯊꯨ ꯑꯀꯥꯏ ꯌꯥꯎꯔꯛꯄꯗ ꯌꯥꯝꯅ ꯃꯔꯨ ꯑꯣꯏꯔꯤ꯫ ꯂꯝꯕꯤ ꯑꯁꯤꯒꯤ ꯑꯋꯥꯡ ꯊꯪꯕ ꯃꯥꯏꯀꯩꯗ ꯄꯥꯔꯀꯤꯡ ꯁꯥꯏꯠ ꯑꯣꯏꯅ ꯁꯤꯖꯤꯟꯅꯔꯤ, ꯑꯗꯨꯒ ꯈꯥ ꯊꯪꯕ ꯁꯔꯨꯛ ꯑꯁꯤꯅ ꯅꯣ ꯄꯥꯔꯀꯤꯡ ꯖꯣꯟꯅꯤ꯫ ꯑꯗꯨꯝ ꯑꯣꯏꯅꯃꯛ, ꯃꯤꯑꯣꯏ ꯈꯔꯅ ꯃꯁꯥ ꯃꯁꯥꯒꯤ ꯈꯨꯗꯣꯡꯆꯥꯕ ꯈꯛꯇꯃꯛ ꯌꯦꯡꯂꯒ ꯅꯣ ꯄꯥꯔꯀꯤꯡ ꯖꯣꯟ ꯑꯣꯏꯔꯤꯕ ꯃꯥꯏꯀꯩ ꯑꯁꯤꯗ ꯒꯥꯔꯤ ꯄꯥꯔꯛ ꯇꯧꯁꯤꯟꯕꯅ ꯇ꯭ꯔꯥꯐꯤꯛ ꯖꯥꯝ ꯊꯣꯛꯍꯜꯂꯦ꯫ ꯑꯦꯝꯕꯨꯂꯦꯟꯁ ꯌꯥꯎꯅ ꯑꯊꯨ ꯑꯀꯥꯏ ꯂꯥꯛꯄ ꯃꯇꯝꯗ ꯂꯝꯕꯤ ꯑꯁꯤ ꯑꯌꯦꯠ ꯑꯄꯟ ꯌꯥꯎꯗꯅ ꯆꯠꯄ ꯌꯥꯗꯕꯅ ꯈꯨꯗꯣꯡꯆꯥꯗꯕ ꯀꯌꯥ ꯑꯃ ꯃꯥꯌꯣꯛꯅꯍꯜꯂꯦ꯫ ꯃꯔꯝ ꯑꯗꯨꯅ ꯄꯥꯔꯀꯤꯡ ꯑꯣꯏꯅ ꯁꯤꯖꯤꯟꯅꯔꯤꯕ ꯃꯥꯏꯀꯩ ꯑꯁꯤ ꯈꯛꯇꯗ ꯃꯤꯌꯥꯝꯅ ꯒꯥꯔꯤ ꯈꯥꯝꯕꯤꯌꯨ꯫ ꯃꯈꯥ ꯇꯥꯅ ꯇ꯭ꯔꯥꯐꯤꯛ ꯄꯨꯂꯤꯁꯅ ꯗ꯭ꯔꯥꯏꯚ ꯂꯥꯛꯄꯗ ꯅꯣ ꯄꯥꯔꯀꯤꯡ ꯁꯥꯏꯠꯇ ꯒꯥꯔꯤ ꯈꯥꯝꯂꯝꯂꯕꯗꯤ ꯀꯥꯡꯂꯣꯟꯒꯤ ꯃꯇꯨꯡ ꯏꯟꯅ ꯆꯂꯥꯟ ꯀꯛꯀꯅꯤ ꯍꯥꯏꯅꯁꯨ ꯃꯍꯥꯛꯅ ꯃꯈꯥ ꯇꯥꯅ ꯆꯦꯛꯁꯤꯟꯋꯥ ꯊꯝꯈꯤ꯫ ꯂꯩꯀꯥꯏꯒꯤ ꯀ꯭ꯂꯕꯁꯦ, ꯂꯩꯀꯥꯏ ꯂꯩꯀꯥꯏ ꯀ꯭ꯂꯕꯁꯤꯡꯁꯦ, ꯑꯩꯈꯣꯏ ꯀ꯭ꯂꯕꯁꯤꯡꯒꯤ ꯀꯩꯅꯣ ꯃꯌꯥꯝꯁꯦ, ꯑꯩꯈꯣꯏ ꯊꯧꯄꯨꯕꯁꯤꯡꯁꯤꯒ ꯄꯨꯜꯂꯒ ꯍꯥꯏꯐꯦꯠ ꯇꯥꯟꯅꯔꯒ ꯑꯝꯇꯪ ꯇꯧꯁꯦꯅ ꯑꯩꯈꯣꯏ ꯃꯃꯥꯡꯒꯤ ꯍꯞꯇꯥ ꯑꯃꯃꯨꯛꯀꯤ ꯃꯃꯥꯡꯗ ꯑꯩꯈꯣꯏ ꯃꯤꯇꯤꯡ ꯑꯃ ꯄꯥꯡꯊꯣꯛꯆꯈ꯭ꯔꯒ ꯁꯤꯒꯤ ꯄꯣꯠꯁꯦ ꯑꯩꯈꯣꯏ ꯄꯨꯂꯞ ꯄꯨꯜꯂꯒ ꯈꯨꯠꯁꯝꯅꯔꯒ ꯇꯧꯔꯁꯤꯅ ꯍꯥꯏꯔꯒ ꯁꯤꯟꯖꯈꯤꯕꯅꯦ ꯁꯤꯒꯤꯁꯦ꯫ ꯑꯗꯨꯅ ꯑꯩꯅ ꯍꯥꯏꯖꯅꯤꯡꯕꯁꯦ, ꯁꯤꯒꯤ ꯔꯤꯝꯁ ꯔꯣꯗꯀꯤ ꯍꯥꯏꯇꯥꯔꯦ, ꯁꯤꯒꯤ ꯃꯤꯇꯥꯄꯥꯠꯀꯤ ꯑꯩꯈꯣꯏ ꯂꯩꯔꯤꯕ ꯀꯩꯅꯣꯒꯤ ꯅꯤꯇ꯭ꯌꯥꯅꯟꯗꯒꯤ ꯂꯝꯕꯤꯁꯦ, ꯁꯤꯗ ꯂꯩꯔꯤꯕ ꯂꯝꯕꯤꯁꯤꯗ ꯑꯩꯈꯣꯏ ꯁꯗꯔꯟ ꯁꯥꯏꯠꯁꯤꯗ ꯒꯥꯔꯤ ꯈꯥꯝꯖꯤꯜꯂꯤ ꯃꯌꯥꯝꯁꯦ ꯑꯩꯅ ꯁꯤꯗ ꯑꯄꯤꯜ ꯇꯧꯖꯒꯦ, ꯈꯥꯝꯕꯤꯒꯅꯨ ꯒꯥꯔꯤꯗ꯫ ꯑꯩꯈꯣꯏ ꯇ꯭ꯔꯥꯐꯤꯛꯀꯤ ꯁꯥꯏꯠꯇꯒꯤꯁꯨ ꯅꯣ ꯄꯥꯔꯀꯤꯡ ꯖꯣꯟ, ꯍꯥꯟꯅꯁꯨ ꯅꯣ ꯄꯥꯔꯀꯤꯡ ꯊꯥꯔꯒ ꯂꯩꯕꯅꯦ, ꯑꯗꯨ ꯂꯣꯏ ꯃꯟꯊꯔꯒ ꯀꯣꯛꯊ ꯂꯩꯔꯝꯃꯦ꯫ ꯁꯤꯁꯨ ꯂꯣꯏ ꯁꯦꯝꯖꯤꯟꯖꯔꯒꯦ꯫ ꯑꯗꯨꯒ ꯅꯧꯅꯁꯨ ꯑꯩ ꯈꯔ ꯑꯩꯈꯣꯏ ꯅꯣ ꯄꯥꯔꯀꯤꯡꯒ ꯊꯥꯕ ꯄ꯭ꯔꯖꯥꯅꯁꯨ ꯈꯪꯅꯕ ꯑꯗꯨꯒ ꯊꯝꯖꯔꯛꯀꯦ꯫ ꯑꯗꯨꯒ ꯁꯤꯒꯨꯝꯕꯁꯦ ꯊꯝ ꯊꯝꯅ ꯑꯃꯨꯛꯀ ꯍꯟꯅ ꯀꯩꯅꯣꯅ ꯇꯧꯕꯤꯔꯛꯑꯒꯗꯤ ꯑꯩꯈꯣꯏ ꯄꯕ꯭ꯂꯤꯛꯅ ꯁꯤꯒꯤ ꯁꯥꯏꯠꯁꯤꯗ, ꯁꯥꯏꯠ ꯑꯣꯐ the ꯔꯣꯗꯁꯤꯗ, ꯁꯗꯔꯟ ꯁꯥꯏꯠ ꯑꯣꯐ the ꯔꯣꯗꯁꯤꯗ ꯊꯥꯕꯤꯔꯛꯑꯒꯗꯤ ꯑꯩ ꯑꯗꯨꯝ ꯀꯩꯅꯣꯒꯤ ꯇ꯭ꯔꯥꯐꯤꯛꯀꯤ ꯐ꯭ꯔꯤ ꯐ꯭ꯂꯣꯗ ꯀꯩꯅꯣꯒꯤ ꯍꯤꯟꯗ꯭ꯔꯦꯟꯁ ꯄꯤꯕꯒꯤ, ꯗꯤꯁꯇꯔꯕꯦꯟꯁ ꯄꯤꯕꯒꯤ ꯑꯗꯨꯒꯤ ꯆꯞ ꯆꯥꯕ ꯆꯂꯥꯟ ꯑꯗꯨꯝ ꯀꯛꯆꯒꯅꯤ꯫ ꯔꯤꯝꯁꯀꯤ ꯂꯝꯕꯤꯁꯦ ꯑꯅꯥ ꯑꯌꯦꯛꯀꯤ ꯂꯝꯕꯤ ꯑꯣꯏꯔꯤꯕꯅꯤ꯫ ꯑꯗꯨꯅ ꯃꯇꯝ ꯂꯩꯕ ꯈꯨꯗꯤꯡꯗ ꯃꯁꯤ ꯇ꯭ꯔꯥꯐꯤꯛ ꯐ꯭ꯔꯤ ꯑꯣꯏꯅ ꯊꯝꯒꯗꯕ ꯃꯐꯝꯅꯤ꯫ ꯑꯗꯨꯕꯨ ꯑꯩꯈꯣꯏ ꯕꯣꯠ ꯁꯥꯏꯠꯁꯤꯗ ꯑꯩꯈꯣꯏꯒꯤ ꯄꯥꯔꯀꯤꯡ ꯑꯣꯏꯈꯤꯕꯅ ꯃꯁꯤꯒꯤ ꯂꯝꯕꯤꯁꯦ ꯑꯗꯨꯛꯀꯤ ꯃꯇꯤꯛ ꯀꯩꯅꯣ, ꯀꯟꯖꯦꯁꯇꯦꯠ ꯑꯣꯏꯔꯦ꯫ ꯑꯩꯈꯣꯏꯒꯤ ꯄꯥꯔꯀꯤꯡꯁꯦ ꯁꯤꯡꯒꯜ ꯁꯥꯏꯠꯇ ꯄꯥꯔꯀꯤꯡ ꯇꯧꯕꯤꯕ, ꯍꯥꯏꯗꯤ ꯅꯣꯔꯗꯔꯟ ꯁꯥꯏꯠꯇꯗ ꯄꯥꯔꯀꯤꯡ ꯇꯧꯕꯤꯕ, ꯁꯗꯔꯟ ꯁꯥꯏꯠꯁꯦ ꯍꯥꯟꯅꯗꯒꯤ ꯍꯧꯅ ꯅꯣ ꯄꯥꯔꯀꯤꯡ ꯍꯥꯏꯅ ꯊꯥꯔꯕ ꯕꯣꯔꯗ ꯃꯌꯥꯝ ꯑꯃ ꯂꯩꯔꯤꯕꯅꯤ꯫ ꯑꯗꯨꯕꯨ ꯃꯌꯥꯝꯅꯁꯨ ꯄꯥꯔꯀꯤꯡ ꯇꯧꯔꯤꯕꯁꯦ ꯃꯁꯤ ꯇꯧꯕꯤꯒꯅꯨ꯫